ꯄꯩꯁꯥ ꯆꯕꯨꯟ ꯆꯕꯨꯟ ꯍꯥꯞꯄ꯫ ꯀꯩꯊꯦꯜꯗ ꯑꯄꯨꯟꯕ ꯂꯨꯞ ꯅꯤꯡꯊꯧꯈꯣꯡ, ꯑꯗꯨꯒ ꯄ꯭ꯔꯣꯇꯦꯛꯁꯟ ꯀꯃꯤꯇꯤ ꯅꯤꯡꯊꯧꯈꯣꯡ, ꯑꯗꯨꯒ ꯋꯤꯃꯦꯟ ꯋꯤꯡ ꯅꯤꯡꯊꯧꯈꯣꯡ ꯑꯍꯨꯝ ꯄꯨꯜꯂꯒ ꯑꯩꯈꯣꯏ ꯉꯁꯤ ꯃꯅꯤꯄꯨꯔꯗ ꯍꯣꯡꯂꯛꯂꯤꯕ ꯑꯩꯈꯣꯏꯒꯤ ꯆꯠꯅ ꯂꯣꯟꯆꯠ ꯍꯥꯏꯕ ꯇꯥꯔꯦ꯫ ꯁꯝꯅ ꯍꯥꯏꯔꯕꯗ, ꯉꯁꯤ ꯂꯨꯍꯣꯡ ꯀꯩꯍꯣꯡꯕꯗ ꯑꯍꯦꯟꯕ ꯑꯩꯈꯣꯏꯒꯤ ꯆꯥꯗꯤꯡ ꯇꯧꯕ, ꯑꯗꯒꯤ ꯑꯩꯈꯣꯏ ꯇꯣꯉꯥꯟ ꯇꯣꯉꯥꯟꯕ ꯃꯈꯜꯒꯤ ꯑꯩꯈꯣꯏꯒꯤ ꯑꯍꯦꯟꯕ ꯑꯩꯈꯣꯏꯒꯤ ꯅꯤꯇꯤ ꯅꯤꯌꯣꯝ ꯀꯌꯥ ꯑꯃ ꯍꯥꯞꯆꯤꯟꯗꯨꯅ ꯑꯩꯈꯣꯏ ꯂꯩꯄꯥꯛꯁꯤꯗ ꯑꯍꯣꯡꯕ ꯑꯃ ꯂꯥꯛꯄꯒꯨꯝꯕ, ꯑꯗꯨꯗꯒꯤ ꯑꯃꯨꯛ ꯑꯩꯈꯣꯏꯒꯤ ꯆꯠꯅ ꯂꯣꯟꯆꯠ, ꯑꯩꯈꯣꯏꯒꯤ ꯃꯩꯇꯩꯒꯤ ꯂꯩꯔꯤꯕ ꯑꯩꯈꯣꯏꯒꯤ ꯀꯜꯆꯔꯁꯤꯒꯤ ꯆꯠꯅꯕꯤ ꯃꯌꯥꯝꯁꯦ, ꯃꯁꯤ ꯋꯦꯁꯇꯔꯟꯒꯤ, ꯍꯥꯏꯕꯗꯤ ꯃꯄꯥꯟꯂꯣꯝꯒꯤ ꯑꯗꯨꯒꯨꯝꯕ ꯆꯠꯅꯕꯤ ꯃꯌꯥꯝ ꯑꯃ ꯄꯨꯁꯤꯜꯂꯀꯥꯟꯗ, ꯉꯁꯤꯗꯤ ꯇꯣꯉꯥꯟ ꯇꯣꯉꯥꯟꯕ ꯑꯩꯈꯣꯏꯒꯤ ꯂꯩꯔꯤꯕ ꯃꯩꯇꯩꯒꯤ ꯆꯠꯅꯕꯤ, ꯑꯩꯈꯣꯏꯒꯤ ꯂꯩꯕꯥꯛꯀꯤ ꯆꯠꯅꯕꯤꯁꯤꯗ ꯍꯣꯡꯊꯔꯛꯄꯅ ꯃꯔꯝ ꯑꯣꯏꯔꯀꯥꯟꯗ, ꯉꯁꯤꯗꯤ ꯑꯩꯈꯣꯏ ꯂꯤꯆꯠꯇ ꯁꯥꯖꯠꯇ, ꯑꯩꯈꯣꯏꯒꯤ ꯂꯝꯆꯠꯇ ꯑꯍꯣꯡꯕ ꯃꯌꯥꯝ ꯑꯃ ꯂꯥꯛꯑꯀꯥꯟꯗ, ꯉꯁꯤꯗꯤ ꯃꯅꯤꯄꯨꯔꯤ ꯁꯣꯁꯥꯏꯇꯤꯁꯤꯗ ꯑꯩꯈꯣꯏ ꯃꯩꯇꯩꯒꯤ ꯂꯩꯔꯤꯕ ꯃꯅꯤꯄꯨꯔꯤꯒꯤ ꯀꯜꯆꯔ, ꯑꯗꯨꯒ ꯑꯩꯈꯣꯏꯒꯤ ꯇ꯭ꯔꯦꯗꯤꯁꯟ ꯍꯥꯏꯖꯕꯒꯤ ꯑꯥꯔꯊꯗꯤ, ꯑꯩꯈꯣꯏ ꯃꯅꯤꯄꯨꯔꯒꯤ ꯑꯣꯏꯅ ꯇꯣꯉꯥꯟ ꯇꯣꯉꯥꯟꯕ ꯀꯜꯆꯔ ꯐꯖ ꯐꯖꯔꯕ ꯄ꯭ꯔꯤꯊꯤꯕꯤꯒꯤ ꯃꯅꯨꯡꯗ ꯃꯃꯤꯡ ꯆꯠꯄ ꯂꯨꯍꯣꯡꯕꯗ ꯑꯣꯏꯕ ꯌꯥꯏ, ꯅꯥꯍꯨꯠꯄꯗ ꯑꯣꯏꯕ ꯌꯥꯏ, ꯑꯗꯨꯒ ꯑꯩꯈꯣꯏ ꯁꯔꯥꯗ ꯀꯔꯃ ꯁꯣꯟꯕꯗ ꯑꯣꯏꯕ ꯌꯥꯏ, ꯁꯤꯅꯆꯤꯡꯕ ꯑꯩꯈꯣꯏꯒꯤ ꯃꯩꯇꯩꯒꯤ ꯂꯩꯔꯤꯕ ꯔꯤꯂꯤꯖꯤꯌꯁꯀꯤ ꯑꯣꯏꯕ ꯄꯣꯠꯁꯤꯡꯁꯤꯡ ꯑꯁꯤ ꯂꯪꯊꯣꯛꯑꯒ ꯃꯄꯥꯟꯒꯤ ꯆꯠꯅꯕꯤ ꯀꯌꯥꯅ ꯌꯣꯝꯁꯤꯜꯂꯒ ꯉꯁꯤꯗꯤ ꯃꯅꯤꯄꯨꯔꯁꯦ ꯌꯥꯝꯅ ꯑꯩꯈꯣꯏꯒꯤ ꯃꯑꯣꯡ ꯇꯥꯗꯕ, ꯑꯩꯈꯣꯏ ꯐꯖꯗꯕ ꯆꯠꯅꯕꯤ ꯃꯌꯥꯝ ꯑꯃ ꯑꯩꯈꯣꯏ ꯍꯥꯞꯆꯤꯜꯂꯛꯑꯀꯥꯟꯗ ꯉꯁꯤꯗꯤ ꯃꯅꯤꯄꯨꯔꯁꯤꯗ ꯍꯧꯔꯛꯂꯤꯕ ꯑꯩꯈꯣꯏꯒꯤ ꯅꯨꯄꯤ ꯃꯆꯥ ꯀꯌꯥꯒꯤ ꯄꯨꯟꯁꯤ, ꯅꯨꯄꯥ ꯃꯆꯥ ꯀꯌꯥꯒꯤ ꯄꯨꯟꯁꯤ, ꯑꯗꯨꯒ ꯍꯧꯔꯛꯂꯤꯕ ꯆꯠꯅ ꯂꯣꯟꯆꯠ ꯃꯌꯥꯝꯁꯤꯅ ꯄꯨꯔꯀꯥꯟꯗ ꯉꯁꯤꯗꯤ ꯑꯩꯈꯣꯏ ꯄꯨꯟꯅ ꯃꯥꯡꯃꯤꯟꯅꯕ, ꯑꯩꯈꯣꯏ ꯄꯨꯟꯅ ꯑꯩꯈꯣꯏꯒꯤ ꯇꯧꯔꯣꯏꯗꯕ, ꯑꯩꯈꯣꯏꯒꯤ ꯁꯦꯜ ꯊꯨꯝꯒꯤ ꯑꯣꯏꯕ ꯆꯥꯗꯤꯡ ꯀꯌꯥ ꯍꯦꯟꯅ ꯇꯧꯍꯟꯕ, ꯑꯗꯨꯒ ꯃꯗꯨꯅ ꯑꯩꯈꯣꯏ ꯃꯩꯇꯩ ꯁꯃꯥꯖꯗ ꯐꯖꯕꯗꯤ ꯅꯠꯇꯕ, ꯑꯁꯤꯒꯨꯝꯕ ꯀꯌꯥꯗ ꯑꯩꯈꯣꯏꯅ ꯆꯪꯁꯤꯜꯂꯀꯥꯟꯗ ꯉꯁꯤ ꯇꯧꯔꯛꯂꯤꯕ ꯃꯌꯥꯝꯁꯦ ꯑꯩꯈꯣꯏ ꯑꯍꯣꯡꯕ ꯑꯃ ꯄꯨꯔꯛꯄꯗꯤ ꯄꯥꯝꯃꯤ꯫ ꯑꯗꯨꯅ ꯑꯍꯣꯡꯕꯁꯤ ꯀꯔꯤꯅꯣ ꯍꯥꯏꯕ ꯀꯥꯟꯗ, ꯑꯩꯈꯣꯏ ꯉꯁꯤꯗꯤ ꯂꯩꯀꯥꯏ ꯂꯩꯀꯥꯏꯗ ꯂꯩꯕꯤꯔꯤꯕ ꯏꯆꯤꯜ ꯏꯅꯥꯎ, ꯏꯆꯜ ꯏꯆꯦꯁꯤꯡꯅ ꯑꯩꯈꯣꯏ ꯑꯃꯠꯇ ꯑꯣꯏꯅ ꯂꯦꯞꯃꯤꯟꯅꯔꯀꯥꯟꯗ ꯑꯩꯒꯤ ꯂꯩꯀꯥꯏꯗ ꯊꯣꯛꯏꯕ ꯑꯁꯤꯒꯨꯝꯕ ꯂꯨꯍꯣꯡꯕꯗ ꯈꯪꯗꯦ, ꯑꯩꯈꯣꯏꯒꯤ ꯁꯔꯥꯗ ꯀꯔꯃ ꯇꯧꯕꯗ ꯈꯪꯗꯦ, ꯑꯗꯨꯒ ꯑꯇꯣꯞꯄ ꯇꯣꯉꯥꯟꯕ ꯑꯩꯈꯣꯏꯒꯤ ꯀꯔꯤꯒꯨꯝꯕ ꯕꯥꯔꯗꯦꯒ ꯇꯧꯗꯅ ꯍꯧꯖꯤꯛꯁꯤ ꯀꯦꯛ ꯀꯛꯄꯤ, ꯑꯗꯒꯤ ꯂꯨꯍꯣꯡꯕꯗ ꯀꯦꯛ ꯀꯠꯄꯤ, ꯀꯦꯛ ꯏꯟꯅꯕꯤ ꯀꯥꯏꯅ ꯂꯥꯛꯏꯕ, ꯑꯗꯒꯤ ꯐꯣꯇꯣ ꯁꯦꯁꯟ ꯀꯥꯏꯅ ꯇꯧꯔꯤꯕ ꯑꯁꯨꯝꯕ ꯃꯌꯥꯝꯁꯦ ꯉꯁꯤꯗꯤ ꯑꯩꯈꯣꯏ ꯃꯁꯤ ꯄꯨꯝꯅꯃꯛ ꯀꯛꯊꯕ ꯄꯥꯝꯂꯦꯕ꯫ ꯑꯗꯨꯕꯨ ꯑꯩꯒꯨꯝꯕ ꯑꯃꯅ ꯍꯥꯏꯔꯒꯗꯤ ꯌꯥꯗꯕꯅꯤꯅ ꯉꯁꯤ ꯃꯅꯤꯄꯨꯔꯒꯤ ꯃꯤꯌꯥꯝꯁꯦ, ꯁꯤꯒꯤ ꯂꯩꯕꯤꯔꯤꯕ ꯃꯤꯌꯥꯝꯁꯤꯒꯤ ꯑꯩꯈꯣꯏꯒꯤ ꯄ꯭ꯔꯖꯥ ꯁꯦꯛꯁꯟ ꯈꯨꯗꯤꯡꯃꯛꯅ, ꯑꯗꯨꯒ ꯂꯩꯀꯥꯏ ꯂꯩꯀꯥꯏꯗꯨꯅ ꯀꯥꯎꯟꯁꯤꯜꯒꯤ ꯃꯤꯌꯥꯝꯅ ꯃꯁꯤ ꯑꯃꯠꯇ ꯑꯣꯏꯅ ꯂꯦꯞꯃꯤꯟꯅꯔꯀꯥꯟꯗ ꯑꯩꯒꯤ ꯑꯩꯒꯤ ꯂꯩꯀꯥꯏꯗꯒꯤ ꯑꯩꯈꯣꯏꯒꯤ ꯐꯖꯕ ꯑꯩꯈꯣꯏꯒꯤ ꯃꯩꯇꯩꯒꯤ ꯀꯜꯆꯔ ꯑꯗꯨꯒ ꯇ꯭ꯔꯦꯗꯤꯁꯟ, ꯑꯩꯈꯣꯏꯒꯤ ꯄꯣꯠ ꯃꯌꯥꯝꯁꯦ ꯇꯞꯅ ꯇꯞꯅ ꯁꯦꯝꯗꯣꯛꯃꯤꯔꯛꯄ ꯑꯃ ꯆꯪꯉꯤ꯫ ꯃꯗꯨꯒꯤ ꯌꯨꯝꯐꯝꯗꯨꯗ ꯑꯩꯈꯣꯏꯅ ꯄꯥꯟꯗꯝ ꯑꯣꯏꯔꯀꯥꯟꯗ ꯉꯁꯤ ꯅꯤꯡꯊꯧꯈꯣꯡ ꯀꯩꯊꯦꯜꯗ ꯑꯁꯤꯒꯨꯝꯕ ꯃꯤꯐꯝ ꯑꯁꯤ ꯄꯥꯡꯊꯣꯛꯆꯕꯅꯤ꯫ ꯑꯗꯨꯅ ꯊꯝꯖꯅꯤꯡꯂꯤꯕꯗꯤ ꯑꯔꯣꯏꯕꯗ ꯑꯩꯈꯣꯏ ꯉꯁꯤꯗꯤ ꯑꯃꯠꯇ ꯑꯣꯏꯅ ꯄꯨꯜꯂꯁꯤ, ꯑꯩꯈꯣꯏ ꯒ꯭ꯌꯥꯟ ꯇꯥꯃꯤꯟꯅꯔꯁꯤ꯫ ꯑꯩꯈꯣꯏ ꯃꯅꯤꯄꯨꯔꯁꯦ ꯃꯩꯇꯩ ꯍꯥꯏꯕ ꯐꯨꯔꯨꯞ ꯅꯠꯇ꯭ꯔꯒꯅ ꯑꯩꯈꯣꯏ ꯃꯅꯤꯄꯨꯔꯤ ꯁꯣꯁꯥꯏꯇꯤꯁꯦ ꯑꯩꯈꯣꯏ ꯄꯨꯡꯇꯨꯝ ꯇꯨꯝꯈꯤꯕ ꯌꯥꯕ, ꯄꯨꯝꯅꯃꯛ ꯄꯨꯝꯃꯨꯠ ꯃꯨꯠꯃꯤꯟꯅꯈꯤꯕ ꯌꯥꯕꯒꯤ ꯑꯗꯨꯒꯨꯝꯕꯒꯤ ꯃꯑꯣꯡ ꯑꯃꯗ ꯉꯁꯤꯗꯤ ꯑꯩꯈꯣꯏ ꯃꯅꯤꯄꯨꯔꯁꯦ ꯂꯥꯛꯂꯦ꯫ ꯑꯩꯈꯣꯏꯒꯤ ꯀꯜꯆꯔꯗ ꯑꯣꯏꯔꯣ, ꯆꯠꯅꯕꯤꯗ ꯑꯣꯏꯔꯣ, ꯋꯥꯈꯜꯂꯣꯟ ꯇꯤꯟꯅꯕꯗ ꯑꯣꯏꯔꯣ, ꯑꯩꯈꯣꯏ ꯍꯤꯔꯝ ꯈꯨꯗꯤꯡꯃꯛꯇ, ꯁꯦꯟꯃꯤꯠꯂꯣꯟꯗ ꯑꯣꯏꯔꯣ, ꯍꯤꯔꯝ ꯈꯨꯗꯤꯡꯃꯛꯇ ꯑꯩꯈꯣꯏꯁꯦ ꯋꯥꯈꯜꯂꯣꯟ ꯃꯥꯟꯅꯗꯨꯅ ꯉꯁꯤꯗꯤ ꯃꯔꯨꯑꯣꯏꯅ ꯑꯩꯈꯣꯏꯒꯤ ꯀꯜꯆꯔ, ꯑꯩꯈꯣꯏꯒꯤ ꯑꯥꯏꯗꯦꯟꯇꯤꯇꯤ, ꯑꯩꯈꯣꯏꯒꯤ ꯄꯣꯠ ꯃꯌꯥꯝꯁꯦ ꯑꯩꯈꯣꯏ ꯄꯨꯟꯅ ꯈꯪꯃꯤꯟꯅꯗꯨꯅ ꯉꯁꯤꯗꯤ ꯃꯅꯤꯄꯨꯔꯤꯁꯦ ꯑꯃꯨꯛꯇꯪ ꯍꯦꯟꯅ ꯆꯥꯎꯈꯠꯄ, ꯍꯦꯟꯅ ꯐꯖꯕ, ꯑꯗꯨꯒ ꯇꯨꯡꯒꯤ ꯂꯥꯛꯀꯗꯧꯔꯤꯕ ꯆꯥꯔꯣꯜ ꯁꯨꯔꯣꯜꯗ ꯑꯐꯕ ꯁꯛꯇꯝ ꯑꯃ ꯄꯤꯔꯝꯗꯨꯅ ꯑꯐꯕ ꯔꯤꯂꯤꯖꯟ ꯑꯃ, ꯑꯩꯈꯣꯏꯒꯤ ꯃꯩꯇꯩꯒꯤ ꯐꯖꯕ ꯆꯠꯅꯕꯤ ꯑꯃ ꯎꯠꯂꯝꯕꯁꯦ ꯑꯩꯈꯣꯏ ꯈꯨꯗꯤꯡꯃꯛꯀꯤ ꯏꯊꯧꯗꯥꯡꯅꯤ ꯍꯥꯏꯕ ꯋꯥꯈꯜꯂꯣꯟꯁꯤꯒ ꯂꯣꯏꯅꯅ ꯉꯁꯤꯒꯤ ꯃꯅꯤꯄꯨꯔꯒꯤ ꯃꯤꯌꯥꯝꯅ ꯆꯪꯁꯤꯜꯂꯛꯂꯤꯕ ꯏꯍꯧ ꯑꯁꯤꯗ ꯑꯩꯈꯣꯏ ꯃꯤꯄꯨꯝ ꯈꯨꯗꯤꯡꯃꯛꯅ ꯑꯃꯠꯇ ꯑꯣꯏꯅ ꯑꯩꯈꯣꯏ ꯑꯆꯨꯝꯕ ꯃꯤꯠꯌꯦꯡ ꯌꯦꯡꯕꯤꯌꯨ, ꯑꯐꯕ ꯋꯥꯈꯜ ꯈꯟꯕꯤꯌꯨ ꯍꯥꯏꯕ ꯋꯥꯈꯜꯂꯣꯟꯁꯤꯒ ꯂꯣꯏꯅꯅ ꯉꯁꯤꯒꯤ ꯃꯤꯐꯝꯁꯦ ꯄꯥꯡꯊꯣꯛꯆꯕꯗ ꯃꯤꯌꯥꯝꯅ ꯀꯣꯑꯣꯄꯔꯦꯁꯟ ꯄꯤꯕꯤꯕꯒꯤꯗꯃꯛꯇꯁꯨ ꯑꯩꯈꯣꯏ ꯃꯤꯌꯥꯝꯕꯨꯁꯨ ꯊꯥꯒꯠꯆꯔꯤ꯫ ꯑꯗꯨ ꯃꯈꯥ ꯇꯥꯅꯁꯨ ꯑꯩꯈꯣꯏ ꯀꯣꯑꯣꯄꯔꯦꯁꯟ ꯄꯤꯃꯤꯟꯅꯁꯤ ꯍꯥꯏꯕ ꯋꯥꯐꯝꯁꯦ ꯉꯁꯤ ꯄ꯭ꯔꯤꯟ, ꯏꯂꯦꯛꯇ꯭ꯔꯣꯅꯤꯛ ꯃꯦꯗꯤꯌꯥ ꯑꯃꯗꯤ ꯃꯤꯌꯥꯝꯒꯤ ꯃꯐꯝꯗ ꯋꯥꯐꯝ ꯈꯨꯗꯤꯡꯃꯛꯁꯦ ꯊꯝꯖꯔꯤ꯫ Thank you.